ꯁꯖꯤꯋꯥꯗ ꯂꯩꯕ ꯃꯅꯤꯄꯨꯔ ꯁꯦꯟꯇ꯭ꯔꯦꯜ ꯖꯦꯜ ꯃꯅꯨꯡꯗ ꯕꯟꯗꯤ ꯃꯁꯦꯜ ꯐꯨꯅꯕꯗ ꯕꯟꯗꯤ ꯑꯍꯨꯝ ꯁꯤꯔꯦ꯫ ꯑꯃꯗꯤ ꯏꯝꯐꯥꯜ ꯔꯦꯜꯋꯦ ꯁꯕꯁ꯭ꯇꯦꯁꯟ ꯑꯃꯗꯤ ꯇꯅꯦꯜ ꯅꯝꯕꯔ TY12 ꯁꯥꯕ ꯍꯧꯅꯕ ꯉꯁꯤ ꯌꯨꯔꯦꯝꯕꯝꯗ ꯎꯔꯦꯞ ꯎꯌꯨꯡ ꯇꯝꯈ꯭ꯔꯦ꯫ ꯈꯨꯔꯨꯝꯖꯔꯤ꯫ ISTV ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯍꯧꯖꯤꯛ ꯃꯄꯨꯡ ꯑꯣꯏꯕ ꯄꯥꯎ꯫ ꯍꯩꯉꯥꯡ ꯄꯨꯂꯤꯁ ꯁ꯭ꯇꯦꯁꯟꯒꯤ ꯃꯅꯨꯡ ꯆꯟꯕ ꯁꯖꯤꯋꯥꯗ ꯂꯩꯕ ꯃꯅꯤꯄꯨꯔ ꯁꯦꯟꯇ꯭ꯔꯦꯜ ꯖꯦꯜꯗ ꯕꯟꯗꯤ ꯃꯁꯦꯜ ꯐꯨꯅꯕꯗ ꯕꯟꯗꯤ ꯑꯍꯨꯝ ꯁꯤꯔꯦ꯫ ꯊꯧꯗꯣꯛ ꯑꯁꯤ ꯉꯁꯤ ꯅꯣꯡꯌꯥꯏ ꯃꯇꯨꯡ ꯄꯨꯡ 1ꯔꯣꯝ ꯇꯥꯕꯗ ꯊꯣꯛꯈꯤꯕꯅꯤ ꯍꯥꯏꯔꯤ꯫ ꯂꯩꯈꯤꯗ꯭ꯔꯕ ꯕꯟꯗꯤ ꯑꯍꯨꯝ ꯑꯗꯨꯗꯤ ꯁꯨꯁꯨꯞ, ꯆꯍꯤ 21, ꯑꯄꯣꯛꯄ ꯁꯤꯗꯤꯛ, ꯑꯕꯗꯨꯁ ꯁꯂꯥꯝ, ꯆꯍꯤ 22, ꯑꯄꯣꯛꯄ ꯂꯩꯈꯤꯗ꯭ꯔꯕ ꯑꯕꯗꯨꯜ ꯑꯍꯗ, ꯃꯈꯣꯏ ꯑꯅꯤꯃꯛ ꯁꯥꯎꯗꯤ ꯑꯔꯥꯕꯤꯌꯥꯗꯒꯤꯅꯤ꯫ ꯃꯈꯣꯏ ꯑꯅꯤ ꯃꯣꯔꯦ ꯄꯨꯂꯤꯁꯅ ꯏꯪ ꯁꯣꯛ 2013ꯗ ꯑꯟꯗꯔ ꯁꯦꯛꯁꯟ 14 ꯐꯣꯔꯦꯅꯔ ꯑꯦꯛꯠꯀꯤ ꯃꯈꯥꯗ ꯐꯥꯔꯒ ꯖꯦꯜꯗ ꯂꯩꯔꯛꯈꯤꯕꯅꯤ꯫ ꯑꯇꯣꯞꯄ ꯂꯩꯈꯤꯗ꯭ꯔꯕ ꯑꯗꯨꯗꯤ ꯊꯥꯡꯃꯤꯂꯦꯟ ꯖꯧ ꯑꯦꯂꯤꯌꯥꯁ ꯕꯣꯕꯣꯟ, ꯆꯍꯤ 29, ꯑꯄꯣꯛꯄ ꯂꯩꯈꯤꯗ꯭ꯔꯕ ꯀꯥꯈꯟꯄꯥꯎ, ꯆꯨꯔꯥꯆꯥꯟꯄꯨꯔꯒꯤ ꯃꯣꯜꯅꯣꯝ ꯚꯤꯂꯦꯖꯇꯒꯤꯅꯤ꯫ ꯃꯍꯥꯛ ꯏꯪ ꯁꯣꯛ 2010ꯗ ꯆꯨꯔꯥꯆꯥꯟꯄꯨꯔ ꯄꯨꯂꯤꯁꯅ ꯑꯟꯗꯔ ꯁꯦꯛꯁꯟ 302 IPCꯒꯤ ꯃꯈꯥꯗ ꯐꯥꯗꯨꯅ ꯇ꯭ꯔꯥꯌꯦꯜ ꯆꯠꯊꯗꯨꯅ ꯂꯩꯔꯤꯕ ꯃꯤꯑꯣꯏꯅꯤ ꯍꯥꯏꯔꯤ꯫ ISTV ꯅ꯭ꯌꯨꯖꯅ ꯐꯪꯕ ꯄꯥꯎꯒꯤ ꯃꯇꯨꯡ ꯏꯟꯅ, ꯉꯁꯤ ꯅꯣꯡꯌꯥꯏ ꯃꯇꯨꯡ ꯄꯨꯡ 1ꯔꯣꯝ ꯇꯥꯕ ꯃꯇꯝꯗ ꯁꯥꯎꯗꯤ ꯑꯔꯥꯕꯤꯌꯥ ꯃꯆꯥ ꯁꯨꯁꯨꯞ ꯑꯃꯗꯤ ꯑꯕꯗꯨꯁ ꯁꯂꯥꯝꯅ ꯊꯥꯡꯃꯤꯂꯦꯟ ꯖꯧꯕꯨ ꯊꯥꯡꯅ ꯂꯦꯟꯕꯒ ꯂꯣꯏꯅꯅ ꯑꯔꯨꯝꯕ ꯄꯣꯠꯁꯛ ꯑꯃꯅ ꯃꯀꯣꯛꯇ ꯊꯣꯝꯗꯨꯅ ꯍꯥꯠꯈꯤ ꯍꯥꯏꯔꯤ꯫ ꯊꯧꯗꯣꯛ ꯑꯗꯨꯒꯤ ꯇꯨꯡꯗ ꯖꯦꯜ ꯃꯅꯨꯡꯗ ꯂꯩꯔꯤꯕ ꯕꯟꯗꯤꯁꯤꯡ ꯍꯧꯔꯛꯇꯨꯅ ꯁꯥꯎꯗꯤ ꯑꯔꯥꯕꯤꯌꯥ ꯃꯆꯥ ꯑꯅꯤ ꯑꯗꯨꯕꯨ ꯐꯨꯗꯨꯅ ꯍꯥꯠꯈꯤꯕꯅꯤ ꯍꯥꯏꯔꯤ꯫ ꯊꯧꯗꯣꯛ ꯑꯁꯤꯒꯤ ꯃꯇꯥꯡꯗ ꯍꯩꯉꯥꯡ ꯄꯨꯂꯤꯁꯅ ꯀꯦꯁ ꯑꯃ ꯂꯧꯈꯠꯇꯨꯅ ꯊꯤꯖꯤꯟꯕ ꯍꯧꯈ꯭ꯔꯦ꯫ ꯑꯁꯤꯕ ꯍꯛꯆꯥꯡ ꯑꯍꯨꯝꯃꯛ ꯖꯦꯅꯤꯝꯁꯀꯤ ꯃꯣꯔꯒꯇ ꯊꯝꯈ꯭ꯔꯦ꯫ ꯏꯝꯐꯥꯜ ꯔꯦꯜꯋꯦ ꯁ꯭ꯇꯦꯁꯟ ꯅꯧꯅ ꯁꯥꯅꯕ ꯑꯃꯗꯤ ꯇꯅꯦꯜ ꯅꯝꯕꯔ TY12 ꯁꯥꯕ ꯍꯧꯅꯅꯕꯒꯤ ꯌꯨꯔꯦꯝꯕꯝ ꯃꯈꯥ ꯂꯩꯀꯥꯏꯗ ꯉꯁꯤ ꯔꯦꯜꯋꯦ ꯃꯤꯅꯤꯁꯇꯔ ꯁꯨꯔꯦꯁ ꯄ꯭ꯔꯚꯥꯀꯔ ꯄ꯭ꯔꯚꯨ ꯑꯃꯗꯤ ꯆꯤꯐ ꯃꯤꯅꯤꯁꯇꯔ ꯑꯣꯀ꯭ꯔꯝ ꯏꯕꯣꯕꯤꯅ ꯎꯔꯦꯞ ꯎꯌꯨꯡ ꯇꯝꯈ꯭ꯔꯦ꯫ ꯊꯧꯔꯝ ꯑꯗꯨꯗ Deputy Chief Minister Gaikhangam, Minister of State for Railway Rajen Gohain, MP doctor ꯃꯩꯅ꯭ꯌꯥ, MP ꯊꯥꯡꯁꯣ ꯕꯥꯏꯇꯦ, MLA ꯑꯃꯗꯤ ꯃꯤꯅꯤꯁꯇ꯭ꯔꯤ ꯑꯣꯐ ꯔꯦꯜꯋꯦꯒꯤ ꯃꯀꯣꯛ ꯊꯣꯡꯕ ꯃꯤꯑꯣꯏꯁꯤꯡꯁꯨ ꯁꯔꯨꯛ ꯌꯥꯈꯤ꯫ ꯆꯤꯐ ꯃꯤꯅꯤꯁꯇꯔ ꯑꯣꯀ꯭ꯔꯝ ꯏꯕꯣꯕꯤꯅ ꯐꯣꯡꯗꯣꯛꯈꯤꯕꯗ, ꯂꯝꯗꯝ ꯑꯁꯤꯗ ꯄꯥꯏꯈꯠꯂꯤꯕ ꯆꯥꯎꯈꯠ ꯊꯧꯔꯥꯡ ꯈꯨꯗꯤꯡꯃꯛ ꯃꯤꯌꯥꯝꯒꯤꯅꯤ꯫ ꯇꯨꯄꯨꯜꯗꯒꯤ ꯏꯝꯐꯥꯜ ꯐꯥꯎꯕꯒꯤ ꯕ꯭ꯔꯣꯗ ꯒꯦꯖ ꯔꯦꯜ ꯂꯝꯕꯤ ꯑꯁꯤ ꯂꯣꯏꯁꯤꯟꯅꯅꯕ ꯊꯝꯂꯤꯕ ꯃꯇꯝ ꯑꯁꯤꯒꯤ ꯃꯅꯨꯡꯗ ꯆꯞ ꯆꯥꯅ ꯊꯕꯛ ꯑꯣꯟꯊꯣꯛꯄ ꯉꯝꯅꯕ ꯁ꯭ꯇꯦꯠꯀꯤ ꯃꯥꯏꯀꯩꯗꯒꯤ ꯄꯤꯕ ꯌꯥꯕ ꯃꯇꯦꯡ ꯄꯤꯅꯕ ꯁꯔꯀꯥꯔ ꯑꯁꯤꯅ ꯊꯧꯔꯥꯡ ꯇꯧꯔꯤ꯫ ꯏꯝꯐꯥꯜꯗꯒꯤ ꯃꯣꯔꯦ ꯐꯥꯎꯕ ꯀꯤꯂꯣꯃꯤꯇꯔ 110 ꯔꯣꯝ ꯑꯣꯏꯒꯗꯕ ꯔꯦꯜꯋꯦ ꯂꯥꯏꯟ ꯁꯦꯝꯅꯕꯒꯤ ꯄ꯭ꯔꯄꯣꯖꯦꯜ ꯔꯦꯜꯋꯦ ꯕꯣꯔꯗꯇ ꯄꯦꯟꯗꯤꯡꯗ ꯂꯩꯔꯤ꯫ ꯄ꯭ꯔꯥꯏꯝ ꯃꯤꯅꯤꯁꯇꯔꯅ ꯅꯣꯔꯊ ꯏꯁ꯭ꯠ ꯆꯥꯎꯈꯠꯍꯟꯅꯅꯕ ꯊꯝꯂꯤꯕ ꯄꯥꯟꯗꯝ ꯐꯪꯕ ꯉꯝꯅꯕ ꯍꯣꯠꯅꯕꯤꯌꯨ ꯍꯥꯏꯈꯤ꯫ It is in the interest of our state, it is in the interest of the nation and the government. So please accept it. They accept it and we are able to hand over to the railway minister with time bound and time record. Extension line from Imphal to Moreh. If it is not extended from Imphal to Moreh border town, international border town of Moreh, the Honorable Prime Minister's dream for achieving at its we not fulfill, I hope. Dali is China's border. Muse is Myanmar border. They have already started with war footing. They have already started. Before it is late, we should have to be with war footing, we should have to be start extension of railway line as a new gift, not old gift, as a new gift to the people of Manipur, to the people of this nation. Without that proper protection, our dream to start commissioning, functioning of this next year, 2017, railway commission, starting of line, railway line from the Imphal, the Jiribam to this Tupul. I don't know, it may be extremely difficult. I think railway ministries, they might have already worked out for doing all necessary security arrangement, everything. Otherwise, it will be extremely difficult. Deputy chief minister ꯒꯥꯏꯈꯉꯝꯅ ꯄꯥꯏꯈꯠꯂꯤꯕ ꯊꯕꯛ ꯊꯧꯔꯝꯁꯤꯡ ꯑꯁꯤꯗ ꯆꯤꯡꯒꯤ ꯏꯆꯤꯜ ꯏꯅꯥꯎꯁꯤꯡꯅ ꯃꯈꯜ ꯑꯃꯠꯇꯒꯤ ꯑꯌꯦꯠꯄ ꯄꯤꯕꯤꯒꯅꯨ ꯍꯥꯏꯈꯤ꯫ ꯃꯤꯅꯤꯁꯇꯔ ꯑꯣꯐ ꯁ꯭ꯇꯦꯠ ꯔꯥꯖꯦꯟ ꯒꯣꯍꯦꯟꯅ ꯄ꯭ꯔꯥꯏꯝ ꯃꯤꯅꯤꯁꯇꯔꯒꯤ ꯑꯈꯟꯅꯕ ꯃꯤꯠꯌꯦꯡ ꯃꯈꯥꯗ ꯅꯣꯔꯊ ꯏꯁ꯭ꯠꯀꯤ ꯁ꯭ꯇꯦꯠꯁꯤꯡꯗ ꯔꯦꯜꯋꯦ ꯀꯅꯦꯛꯁꯟ ꯂꯩꯍꯟꯅꯕ ꯍꯣꯠꯅꯔꯤ꯫ ꯏꯪ ꯁꯣꯛ 2020ꯗ ꯂꯣꯏꯁꯤꯟꯅꯕ ꯄꯥꯟꯗꯝ ꯊꯝꯂꯤ ꯍꯥꯏꯈꯤ꯫ ꯔꯦꯜꯋꯦ ꯃꯤꯅꯤꯁꯇꯔ ꯁꯨꯔꯦꯁ ꯄ꯭ꯔꯚꯥꯀꯔ ꯄ꯭ꯔꯚꯨꯅ ꯍꯥꯏꯈꯤꯕꯗ, ꯐꯤꯖꯤꯀꯦꯜꯂꯤ ꯑꯃꯗꯤ ꯃꯦꯟꯇꯦꯜꯂꯤ ꯅꯛꯁꯤꯟꯅꯔꯕ ꯃꯇꯝꯗ ꯑꯄꯨꯟꯕꯒꯤ ꯑꯣꯏꯅ ꯆꯥꯎꯈꯠꯄ ꯄꯨꯔꯛꯄ ꯉꯝꯒꯅꯤ꯫ ꯑꯋꯥꯡ ꯅꯣꯡꯄꯣꯛ ꯂꯝꯗꯝꯒꯤ ꯁ꯭ꯇꯦꯠꯀꯤ ꯁꯧꯒꯠ ꯊꯧꯔꯥꯡꯒꯤ ꯐꯟ ꯍꯦꯟꯒꯠꯍꯟꯗꯨꯅ ꯄ꯭ꯔꯣꯖꯦꯛ ꯀꯌꯥ ꯄꯥꯏꯈꯠꯂꯤ, ꯀꯌꯥ ꯑꯃꯅ ꯄꯥꯏꯞꯂꯥꯏꯟꯗ ꯂꯩꯔꯤ꯫ ꯏꯝꯐꯥꯜ ꯃꯣꯔꯦꯒꯤ ꯔꯦꯜꯋꯦ ꯂꯝꯕꯤ ꯁꯦꯝꯅꯅꯕ ꯃꯤꯅꯤꯁꯇ꯭ꯔꯤ ꯑꯣꯐ ꯐꯥꯏꯅꯥꯟꯁꯀ ꯇꯥꯟꯅꯗꯨꯅ ꯊꯕꯛ ꯍꯧꯅꯕ ꯍꯣꯠꯅꯔꯒꯅꯤ꯫ ꯆꯥꯎꯈꯠ ꯊꯧꯔꯥꯡꯒꯤ ꯊꯕꯛꯇ ꯔꯥꯖꯅꯤꯇꯤ ꯗꯣꯜꯒꯤ ꯈꯦꯠꯅꯕ ꯂꯩꯍꯜꯂꯣꯏꯁꯤ ꯍꯥꯏꯈꯤ꯫ The station has been designed to bring in the architectural elements of Kangla Fort, Sri Govindji Temple, which are the archaeological sites of Manipur. Never forget the past, but also work on finding out how the future should shape for betterment of the people of India. And that's the vision of the Prime Minister, that's the vision of his government, that's the purpose for which we are here. We are really proud. In fact, I was telling all of my friends that if you want to see how the real ancient Indian culture has been, you can go to Manipur, where it's like a living museum of our ancient traditional culture, which is practiced by the people despite so many difficulties that were faced in the past. We'll really make sure that every fortnight, every week, these projects will be monitored so that we'll not have any reason why there will be an delay or cost or time overrun. We'll also take up this project and we'll take up with the Ministry of Finance so that they will get a proper budget support. I know my two distinguished members of Parliament will also take up this issue so that we can take it up as fast as possible. ꯉꯔꯥꯡ ꯁꯤꯡꯖꯃꯩ ꯊꯣꯡ ꯃꯅꯥꯛꯇ ꯃꯤꯌꯥꯝꯒꯤ ꯃꯤꯐꯝ ꯄꯥꯡꯊꯣꯛꯅꯕ ꯍꯣꯠꯅꯔꯤꯉꯩꯗ ꯄꯨꯂꯤꯁꯅ ꯊꯨꯒꯥꯏꯈꯤꯕ ꯊꯧꯑꯣꯡꯕꯨ ꯌꯥꯅꯤꯡꯗꯕ ꯐꯣꯡꯗꯣꯛꯇꯨꯅ ꯆꯠꯈꯤꯕ ꯑꯍꯤꯡ ꯅꯣꯡꯌꯥꯏꯗꯒꯤ JCILPSꯅ ꯆꯠꯊꯔꯛꯈꯤꯕ ꯄꯨꯡ 24ꯒꯤ ꯄꯕ꯭ꯂꯤꯛ ꯀꯔꯐ꯭ꯌꯨꯅ ꯃꯍꯧꯁꯥꯒꯤ ꯄꯨꯟꯁꯤꯗ ꯑꯀꯥꯏꯕ ꯄꯤꯔꯦ꯫ ꯄꯕ꯭ꯂꯤꯛ ꯀꯔꯐ꯭ꯌꯨ ꯑꯁꯤꯅ ꯃꯔꯝ ꯑꯣꯏꯗꯨꯅ ꯈ꯭ꯋꯥꯏꯔꯝꯕꯟ ꯀꯩꯊꯦꯜ ꯀꯥꯕꯒꯤ ꯆꯥꯡ ꯌꯥꯝꯅ ꯅꯦꯝꯈꯤ꯫ ꯊꯪꯒꯥꯜ ꯀꯩꯊꯦꯜ ꯑꯃꯗꯤ ꯄꯥꯎꯅꯥ ꯀꯩꯊꯦꯜ ꯊꯣꯡ ꯍꯥꯡꯅꯈꯤꯗꯦ꯫ ꯑꯔꯥꯞꯄ ꯑꯃꯗꯤ ꯑꯅꯛꯄꯗ ꯆꯠꯀꯗꯕ ꯄꯦꯁꯦꯟꯖꯔ ꯒꯥꯔꯤꯁꯤꯡ ꯆꯠꯅꯈꯤꯗꯦ꯫ ꯑꯃꯔꯣꯝꯗ, ꯄꯤꯁꯨꯝ ꯅꯣꯡꯊꯣꯡꯕꯝ ꯂꯩꯀꯥꯏ ꯃꯄꯥꯗ ꯄꯕ꯭ꯂꯤꯛ ꯀꯔꯐ꯭ꯌꯨ ꯑꯁꯤ ꯁꯧꯒꯠꯄ ꯃꯤꯑꯣꯏꯁꯤꯡꯅ ꯂꯝꯕꯤ ꯊꯤꯡꯕꯒꯤ ꯈꯣꯡꯖꯪ ꯆꯪꯁꯤꯟꯈꯤ꯫ ꯁꯔꯨꯛ ꯌꯥꯈꯤꯕꯤ ꯅꯨꯄꯤ ꯑꯃꯅ ꯐꯣꯡꯗꯣꯔꯛꯄꯗ, ꯁꯔꯀꯥꯔ ꯄꯥꯏꯔꯤꯕ ꯂꯨꯆꯤꯡꯕꯁꯤꯡꯅ ꯃꯇꯤꯛ ꯆꯥꯗꯕꯅ ꯌꯦꯜꯍꯧꯃꯤꯁꯤꯡ ꯃꯥꯡꯁꯤꯜꯂꯛꯄꯗ ꯊꯤꯡꯕ ꯉꯝꯗꯕꯅꯤ ꯍꯥꯏꯈꯤ꯫ ꯋꯥꯇꯦꯠ ꯂꯥꯎꯊꯣꯛꯈꯤꯕꯁꯦ ꯑꯩꯈꯣꯏ ꯌꯥꯅꯤꯡꯗꯦ꯫ ꯃꯔꯝ ꯆꯥꯗꯅ ꯁꯥꯇ꯭ꯔꯁꯤꯡ ꯐꯨꯕꯤꯕ ꯆꯩꯕꯤꯕ ꯍꯥꯏꯕꯗꯤ ꯀꯩꯅꯣꯁꯤꯡꯁꯤꯁꯨ ꯑꯩꯈꯣꯏ ꯌꯥꯅꯤꯡꯗꯦ꯫ ꯊꯣꯛꯏꯕ ꯏꯔꯥꯡꯁꯦ ꯑꯩꯈꯣꯏ ꯂꯩꯕꯥꯛ ꯀꯩꯅꯣꯒꯤꯅꯤ, ꯃꯅꯤꯄꯨꯔ ꯄꯨꯝꯕꯒꯤꯅꯤ, ꯃꯁꯥ ꯃꯁꯥꯒꯤ ꯗꯥꯏꯇ, ꯑꯩ ꯏꯁꯥꯒꯤꯅꯤ ꯍꯥꯏꯕ ꯂꯩꯇꯦ꯫ ꯃꯅꯤꯄꯨꯔ ꯒꯣꯔꯃꯦꯟꯁꯨ ꯈꯪꯐꯝ ꯊꯣꯛꯑꯦ꯫ ꯃꯔꯝꯗꯤ ꯇꯧꯔꯤꯕ ILPꯒꯤ ꯀꯩꯅꯣꯁꯦ ꯑꯩ ꯏꯁꯥ ꯈꯛꯇꯒꯤ ꯅꯠꯇꯦ, ꯃꯅꯤꯄꯨꯔ ꯄ꯭ꯔꯖꯥ ꯄꯨꯝꯅꯃꯛꯀꯤꯅꯦꯅ ꯍꯥꯏꯕꯁꯦ ꯃꯁꯤ ꯈꯤꯇꯪ, ꯁꯤꯒꯤ ꯄꯕ꯭ꯂꯤꯛ ꯀꯥꯔꯐ꯭ꯌꯨꯁꯦ ꯑꯩꯈꯣꯏ ꯃꯌꯥꯝ ꯊꯦꯡꯅꯔ ꯁꯧꯒꯠꯆꯔꯤ꯫ ꯑꯃꯔꯣꯝꯗ, ꯍꯧꯖꯤꯛ ꯆꯠꯊꯔꯤꯕ ꯄꯕ꯭ꯂꯤꯛ ꯀꯥꯔꯐ꯭ꯌꯨ ꯃꯅꯨꯡ ꯑꯁꯤꯗ ꯄꯥꯝꯗꯕ ꯊꯧꯗꯣꯛ ꯊꯣꯛꯇꯅꯕ ꯄꯨꯂꯤꯁꯅ ꯃꯐꯝ ꯀꯌꯥꯗ ꯑꯀꯟꯕ ꯃꯑꯣꯡꯗ ꯆꯦꯛꯁꯤꯟ ꯊꯧꯔꯥꯡ ꯂꯧꯈꯠꯂꯤ꯫ ꯍꯧꯖꯤꯛ ꯑꯇꯦꯟꯕ ꯕ꯭ꯔꯦꯛ ꯑꯃꯇ ꯂꯧꯖꯔꯤ꯫ Free cardiac ambulance service. Sky ꯍꯣꯁꯄꯤꯇꯥꯜꯒꯤ ꯐ꯭ꯔꯤ ꯀꯥꯔꯗꯤꯌꯦꯛ ꯑꯦꯝꯕꯨꯂꯦꯟꯁ ꯁꯔꯚꯤꯁ ꯍꯧꯖꯔꯦ꯫ ꯑꯗꯣꯝꯅ ꯀꯔꯤꯒꯨꯝꯕ ꯊꯕꯥꯛ ꯅꯥꯕ, ꯁꯣꯔ ꯍꯣꯟꯕ ꯋꯥꯕ ꯑꯃꯁꯨꯡ ꯋꯥꯟꯊꯔꯛꯄꯅꯆꯤꯡꯕ ꯂꯥꯏꯑꯣꯡꯁꯤꯡ ꯑꯁꯤ ꯂꯩꯔꯒꯗꯤ ꯍꯥꯔꯠ ꯑꯦꯇꯦꯛ ꯑꯣꯏꯕ ꯌꯥꯏ꯫ ꯊꯦꯡꯊꯗꯅ ꯀꯣꯜ ꯇꯧꯕꯤꯔꯛꯎ꯫ ꯑꯩꯈꯣꯏꯒꯤ ꯑꯦꯝꯕꯨꯂꯦꯟꯁ ꯁꯔꯚꯤꯁ ꯅꯝꯕꯔꯗꯤ 8415938207, ꯑꯃꯨꯛꯀꯁꯨ ꯍꯟꯅ 8415938207꯫ Terms and conditions apply. ꯀꯣꯟꯁꯇꯤꯐꯤꯠ ꯁꯤꯖꯤꯟꯅꯕꯤꯌꯨ꯫ ꯀꯣꯟꯁꯇꯤꯐꯤꯠ ꯁꯤꯖꯤꯟꯅꯕꯅ ꯃꯅꯨꯡ ꯆꯪꯕ ꯅꯨꯡꯉꯥꯏꯇꯕ, ꯀꯣꯟꯁꯇꯤꯄꯦꯁꯟ ꯄ꯭ꯔꯣꯕ꯭ꯂꯦꯝ ꯀꯣꯛꯍꯟꯕ ꯉꯝꯃꯤ꯫ ꯏꯇꯟ ꯇꯟꯕ, ꯃꯉꯝ ꯁꯥꯟꯗꯕꯁꯤꯡꯕꯨꯁꯨ ꯀꯣꯛꯍꯟꯕ ꯉꯝꯃꯤ꯫ ꯅꯣꯡꯃꯗ ꯇꯨꯝꯃꯝꯗꯥꯏꯗ ꯂꯨꯝꯕꯨ ꯂꯨꯝꯕꯨ ꯁꯥꯕ ꯏꯁꯤꯡ ꯒ꯭ꯂꯥꯁ ꯑꯃꯗ ꯆꯥꯃꯁ ꯑꯃ ꯅꯠꯇ꯭ꯔꯒ ꯑꯅꯤꯗꯪ ꯊꯥꯗꯔꯒ ꯁꯤꯖꯤꯟꯅꯕꯤꯌꯨ꯫ ꯀꯣꯟꯁꯇꯤꯐꯤꯠ꯫ ꯏꯟꯗꯤꯌꯥꯒꯤ ꯑꯍꯥꯟꯕ ꯅꯦꯁꯅꯦꯜ ꯑꯦꯋꯥꯔꯗꯤ ꯒꯚꯔꯟꯃꯦꯟꯠ ꯑꯣꯐ ꯏꯟꯗꯤꯌꯥꯅ ꯄꯤꯕ ꯁꯤꯜꯚꯔ ꯗ꯭ꯌꯨ꯫ ꯃꯈꯜ ꯁꯨꯅ ꯂꯩꯖꯔꯦ, half litre, 750 ml, 1 litre, 2 litre, 5 litre and 20 litre jar꯫ Agent, distributor ꯑꯃꯗꯤ ꯑꯀꯨꯞꯄ ꯃꯔꯣꯜ ꯂꯣꯛꯇꯥꯛ ꯏꯟꯗꯁꯇ꯭ꯔꯤ, ꯏꯟꯗꯁꯇ꯭ꯔꯤꯌꯦꯜ ꯏꯁꯇꯦꯠ, ꯇꯥꯛꯌꯦꯜꯗ ꯀꯟꯇꯦꯛ ꯇꯧꯕꯤꯌꯨ꯫ ꯑꯄꯨꯟꯕ ꯐꯤꯠꯅꯦꯁ ꯁꯦꯟꯇꯔꯅ ꯁꯤꯟꯖꯕ ꯃꯅꯤꯄꯨꯔꯒꯤ ꯈ꯭ꯋꯥꯏꯗꯒꯤ ꯆꯥꯎꯕ ꯀꯦꯁ ꯄ꯭ꯔꯥꯏꯖ ꯑꯣꯏꯔꯤꯕ 6 ꯁ꯭ꯇꯦꯠ ꯂꯦꯚꯦꯜ ꯇ꯭ꯔꯥꯟꯁꯐꯣꯔꯃꯦꯁꯟ ꯆꯦꯂꯦꯟꯖ 2016 ꯄꯥꯡꯊꯣꯛꯆꯔꯒꯅꯤ꯫ ꯑꯥꯒꯁ 7ꯇ ꯄ꯭ꯔꯤꯂꯤꯃꯤꯅꯔꯤ ꯔꯥꯎꯟ, ꯅꯕꯦꯝꯕꯔ 6ꯇ ꯐꯥꯏꯅꯦꯜ ꯔꯥꯎꯟ, ꯂꯣꯏꯅꯅ ꯒ꯭ꯔꯥꯟ ꯐꯥꯏꯅꯦꯜ ꯅꯕꯦꯝꯕꯔ 12ꯗ꯫ ꯀꯝꯄꯤꯇꯤꯁꯟ ꯑꯁꯤ ꯊꯥ 3ꯒꯤ ꯃꯅꯨꯡꯗ ꯃꯁꯥꯒꯤ ꯑꯔꯨꯝꯕ ꯍꯦꯟꯕ ꯑꯃꯗꯤ ꯋꯥꯠꯄ ꯃꯤꯑꯣꯏꯁꯤꯡꯅ ꯃꯁꯥꯒꯤ ꯅꯣꯔꯃꯦꯜ ꯋꯦꯠꯇ ꯊꯝꯗꯨꯅ ꯆꯨꯡ ꯐꯤꯔꯥꯜ ꯆꯥꯕ ꯆꯥꯡꯗꯝꯅꯕꯅꯤ꯫ ꯁꯔꯨꯛ ꯌꯥꯕꯤꯌꯨ꯫ First position 1 lakh, second position 40,000, third position 20,000, fourth position 10,000, fifth position 5,000꯫ ꯑꯣꯖꯥ ꯄꯦꯟ ꯔꯤꯂꯤꯐ ꯑꯣꯏꯟꯠꯃꯦꯟꯠ, ꯈ꯭ꯋꯥꯡ ꯅꯥꯕ, ꯀꯣꯛ ꯆꯤꯛꯄ, ꯇꯥꯡ ꯆꯤꯛꯄ, ꯈꯨ ꯅꯥꯕꯅꯆꯤꯡꯕꯗ ꯁꯤꯖꯤꯟꯅꯕ ꯌꯥꯔꯕ ꯂꯤꯞꯁꯥ ꯒ꯭ꯔꯨꯞꯅ ꯄꯨꯊꯣꯛꯆꯕ ꯑꯣꯖꯥ꯫ ꯕ꯭ꯔꯦꯛꯀꯤ ꯃꯇꯨꯡꯗ ꯃꯌꯥꯝꯕꯨ ꯇꯔꯥꯝꯅ ꯑꯣꯛꯆꯔꯤ꯫ ꯃꯄꯨꯔꯣꯏꯕ ꯂꯩꯈꯤꯗ꯭ꯔꯕꯤ ꯆꯍꯤ 42ꯔꯣꯝ ꯁꯨꯔꯕꯤ RK ꯅꯤꯉꯣꯜ ꯈꯣꯏꯔꯥꯛꯄꯝ ꯑꯣꯡꯕꯤ ꯅꯌꯟꯁꯅꯥ ꯀꯧꯕꯤ ꯅꯨꯄꯤ ꯑꯃ ꯄꯦꯔꯥꯂꯥꯏꯁꯤꯁ ꯇꯧꯕꯗꯒꯤ ꯁꯦꯜ ꯂꯩꯇꯕꯅ ꯆꯍꯤ 7 ꯂꯣꯝ ꯂꯥꯌꯦꯡꯗꯅ ꯂꯩꯔꯛꯂꯤ꯫ ꯍꯧꯖꯤꯛ ꯂꯪꯊꯕꯥꯜ ꯂꯦꯞ ꯃꯈꯥ ꯂꯩꯀꯥꯏꯗ ꯂꯩꯕ ꯃꯄꯥꯝꯗ ꯍꯜꯂꯛꯇꯨꯅ ꯂꯩꯔꯤ꯫ ꯃꯍꯥꯛꯀꯤ ꯑꯅꯤꯁꯨꯕ ꯃꯆꯥ ꯄꯣꯛꯄꯗ ꯏ ꯋꯥꯠꯄꯗꯒꯤ ꯄꯦꯔꯥꯂꯥꯏꯁꯤꯁ ꯇꯧꯈꯤꯕꯅꯤ ꯍꯥꯏꯔꯤ꯫ ꯃꯗꯨꯒꯤ ꯃꯇꯨꯡꯗ ꯃꯍꯥꯛꯀꯤ ꯃꯄꯨꯔꯣꯏꯕ ꯕꯁꯟꯇ ꯆꯤꯡꯗ ꯊꯕꯛ ꯁꯨꯕ ꯆꯠꯄꯗ ꯂꯥꯏꯕꯛ ꯊꯤꯕ ꯊꯧꯗꯣꯛ ꯑꯃꯗ ꯂꯩꯈꯤꯗ꯭ꯔꯦ꯫ ꯃꯄꯨꯔꯣꯏꯕ ꯂꯩꯈꯤꯗꯕꯒꯤ ꯄꯥꯎ ꯇꯥꯕ ꯅꯨꯃꯤꯠ ꯑꯗꯨꯗꯒꯤ ꯃꯍꯥꯛ ꯃꯔꯣꯜ ꯊꯣꯛꯈꯤꯗ꯭ꯔꯦ ꯍꯥꯏꯔꯤ꯫ ꯃꯍꯥꯛꯄꯨ ꯖꯦꯅꯤꯝꯁꯀꯤ ꯗꯤꯔꯦꯛꯇꯔꯅ ꯃꯤꯠꯌꯦꯡ ꯆꯪꯕꯤꯗꯨꯅ ꯂꯥꯌꯦꯡꯕꯤꯌꯨ ꯍꯥꯏꯅ ꯂꯩꯀꯥꯏꯒꯤ ꯅꯨꯄꯤ ꯑꯃꯅ ꯐꯣꯡꯗꯣꯔꯛꯂꯤ꯫ ꯃꯔꯩ ꯂꯩꯀꯥꯏꯗ ꯑꯣꯝꯕꯤꯁꯦ ꯃꯄꯨꯔꯣꯏꯕꯗꯨ ꯂꯩꯇ ꯂꯥꯏꯔ ꯊꯤꯕꯗꯒꯤ ꯑꯦꯛꯁꯤꯗꯦꯟꯗ ꯂꯩꯈꯤꯗꯕꯗꯒꯤ ꯄꯦꯔꯥꯂꯥꯏꯁꯤꯁ ꯇꯥꯗꯨꯅ ꯂꯩꯕꯁꯦ ꯆꯍꯤ 7-8 ꯂꯣꯝ ꯁꯨꯔꯦ꯫ ꯃꯃꯥ ꯂꯨꯈ꯭ꯔꯥꯕꯤꯁꯤꯅ ꯃꯆꯥ ꯑꯅꯤꯒ ꯃꯥ ꯂꯥꯌꯦꯡꯅꯕ ꯍꯣꯠꯅꯔꯛꯄꯗ ꯉꯝꯗ꯭ꯔꯦ꯫ ꯑꯗꯨꯅ ꯑꯩꯈꯣꯏ ꯃꯩꯔꯥ ꯄꯥꯏꯕꯤ ꯃꯌꯥꯝꯅ ꯑꯩꯈꯣꯏꯒꯤ ꯖꯦꯅꯤꯝꯁꯀꯤ ꯃꯦꯗꯤꯀꯦꯜ ꯗꯥꯏꯔꯦꯛꯇꯔꯒꯤ ꯑꯣꯊꯣꯔꯤꯇꯤꯗ ꯑꯩꯈꯣꯏꯅ ꯃꯥꯕꯨ ꯂꯥꯌꯦꯡꯕꯤꯌꯨꯅ ꯍꯥꯏꯖꯔꯤ, ꯃꯩꯔꯥ ꯄꯥꯏꯕꯤ ꯑꯩꯈꯣꯏ ꯃꯌꯥꯝꯅ ꯍꯥꯏꯖꯔꯤ, ꯃꯉꯣꯟꯗ ꯃꯇꯦꯡ ꯄꯤꯅꯕꯤꯌꯨꯅ꯫ BT ꯔꯣꯗꯀꯤ ꯔꯨꯞꯃꯍꯜ ꯊꯤꯌꯦꯇꯔ ꯃꯌꯥꯗ ꯑꯆꯦꯟꯕ ꯑꯣꯇꯣ ꯔꯤꯛꯁꯣꯗꯒꯤ ꯃꯤꯑꯣꯏ ꯑꯃ ꯈꯪꯍꯧꯗꯅ ꯇꯥꯔꯛꯇꯨꯅ ꯍꯣꯁꯄꯤꯇꯥꯜꯗ ꯂꯥꯏꯀꯠꯅꯈ꯭ꯔꯦ꯫ ꯃꯍꯥꯛꯀꯤ ꯃꯁꯛ ꯃꯃꯤꯡ ꯆꯞ ꯆꯥꯕ ꯈꯪꯕ ꯉꯝꯗ꯭ꯔꯦ꯫ ꯃꯅꯤꯄꯨꯔꯗ ꯄꯨꯂꯤꯁ ꯃꯣꯗꯔꯅꯥꯏꯖꯦꯁꯟꯒꯤ ꯊꯕꯛ ꯄꯥꯏꯈꯠꯅꯕ ꯍꯣꯝ ꯗꯤꯄꯥꯔꯠꯃꯦꯟꯠꯅ ꯂꯦꯞꯆꯔꯕꯁꯨ, ꯇꯃꯦꯡꯂꯣꯡ ꯗꯤꯁꯇ꯭ꯔꯤꯛꯀꯤ ꯃꯅꯨꯡ ꯆꯟꯅ ꯂꯩꯔꯤꯕ ꯇꯥꯃꯩ ꯄꯨꯂꯤꯁ ꯁ꯭ꯇꯦꯁꯟꯗꯤ ꯑꯀꯤꯕꯒꯤ ꯃꯁꯛ ꯑꯣꯏꯔꯤ꯫ ꯃꯔꯨꯑꯣꯏꯅ ꯇꯃꯦꯡꯂꯣꯡ ꯗꯤꯁꯇ꯭ꯔꯤꯛ ꯂꯩꯔꯛꯄꯗꯒꯤ ꯂꯩꯔꯛꯈꯤꯕ ꯄꯨꯂꯤꯁ ꯁ꯭ꯇꯦꯁꯟ ꯑꯁꯤ ꯉꯁꯤ ꯐꯥꯎꯕꯗ ꯁꯦꯝꯖꯤꯟꯕꯤꯗꯕꯅ ꯅꯣꯡ ꯌꯨꯕ ꯑꯃꯗꯤ ꯅꯤꯡꯈꯥꯏꯕꯅ ꯃꯔꯝ ꯑꯣꯏꯔꯒ ꯄꯨꯂꯤꯁ ꯁ꯭ꯇꯦꯁꯟ ꯑꯁꯤ ꯀꯔꯝꯕ ꯃꯇꯝꯗ ꯀꯤꯟꯊꯔꯛꯀꯗꯒꯦ ꯍꯥꯏꯕꯒꯤ ꯃꯤꯄꯥꯏꯕ ꯐꯥꯎꯔꯤ꯫ ꯍꯟꯗꯛ ꯄꯥꯎꯃꯤ ꯇꯤꯝ ꯑꯃꯅ ꯃꯐꯝ ꯑꯁꯤꯗ ꯆꯠꯂꯨꯕ ꯃꯇꯝꯗ ꯐꯤꯕꯝ ꯁꯣꯛꯂꯕ ꯄꯨꯂꯤꯁ ꯁ꯭ꯇꯦꯁꯟ ꯑꯁꯤ ꯊꯦꯡꯅꯔꯛꯈꯤꯕꯅꯤ꯫ ꯃꯐꯝ ꯑꯗꯨꯗ ꯂꯩꯔꯝꯕ ꯄꯨꯂꯤꯁ ꯏꯟꯁꯄꯦꯛꯇꯔ ꯑꯃꯅ ꯃꯔꯤ ꯂꯩꯅꯕꯁꯤꯡꯗ ꯈꯪꯍꯟꯈ꯭ꯔꯕꯁꯨ ꯍꯧꯖꯤꯛ ꯐꯥꯎꯕ ꯁꯦꯝꯕꯤꯗ꯭ꯔꯤ ꯐꯣꯡꯗꯣꯔꯛꯈꯤ꯫ ꯊꯦꯡꯅꯖꯕꯗ ꯄꯤꯁ ꯑꯣꯏꯕ ꯀꯦꯁ ꯔꯦꯖꯤꯁꯇꯥꯔ ꯇꯧꯗꯕ ꯁ꯭ꯇꯦꯁꯟ ꯈꯜꯂꯒ ꯃꯗꯨꯒꯨꯝꯕ OCꯗꯨ ꯔꯤꯋꯥꯔꯗ ꯄꯤꯌꯨ ꯍꯥꯏꯕ ꯇꯥꯔꯒꯗꯤ ꯇꯥꯃꯩꯁꯦ ꯑꯃꯅꯤ ꯍꯥꯏꯕꯗ ꯍꯥꯏꯃꯟꯕ ꯊꯣꯛꯂꯣꯏ꯫ ꯑꯃꯁꯨꯡ ꯂꯩꯐꯝ ꯆꯥꯐꯝꯗꯗꯤ ꯑꯩꯅ ꯆꯍꯤ 34ꯃꯨꯛ ꯁꯔꯚꯤꯁ ꯇꯧꯔꯛꯄꯁꯤꯗ ꯇꯥꯃꯩ ꯄꯨꯂꯤꯁ ꯁ꯭ꯇꯦꯁꯟꯁꯤ ꯇꯃꯦꯡꯂꯣꯡ ꯗꯤꯁꯇ꯭ꯔꯤꯛꯀ ꯍꯧꯗꯣꯛꯃꯤꯟꯅꯕ ꯑꯃ ꯑꯣꯏꯅ ꯑꯁꯨꯛꯀꯤ ꯃꯇꯤꯛ ꯂꯩꯐꯝ ꯆꯥꯐꯝꯁꯤ ꯃꯇꯤꯛ ꯆꯥꯗꯦ ꯁꯤꯐꯥꯏꯁꯤꯡꯒꯤ, ꯑꯣꯐꯤꯁꯥꯔꯁꯤꯡꯒꯤ꯫ ꯃꯁꯤ ꯑꯩꯅ ꯑꯩꯒꯤ ꯏꯊꯛ ꯊꯣꯡꯕꯁꯤꯡꯗ ꯀꯝꯄ꯭ꯂꯦꯟ ꯇꯧꯖꯕꯒꯤ ꯋꯥ ꯅꯠꯇꯦ꯫ ꯀꯥꯏ ꯃꯤꯇꯤꯡ ꯀꯌꯥꯗ, ꯑꯗꯨꯒ SP ꯃꯁꯥꯃꯛ ꯂꯥꯛꯇꯨꯅꯁꯨ ꯌꯦꯡꯕꯗ, ꯁꯥꯕꯤꯔꯝꯃꯤꯕ, ꯍꯥꯏꯗꯤ ꯕꯤꯜꯗꯤꯡ ꯀꯟꯁꯇ꯭ꯔꯛꯁꯟꯁꯤ ꯁꯥꯕꯤꯔꯝꯃꯤꯕ ꯀꯟꯇ꯭ꯔꯦꯛꯇꯔꯗꯨꯗ ꯍꯟꯅ ꯍꯟꯅ ꯍꯥꯏꯔꯦ ꯈꯣꯠꯂꯦ꯫ ꯑꯩꯒꯤ ꯏꯊꯛ ꯊꯣꯡꯕꯗꯁꯨ ꯑꯩꯁꯨ ꯍꯥꯏꯔꯕꯅꯦ, ꯑꯩꯒꯤ ꯂꯦꯚꯦꯜꯗ ꯑꯉꯝꯕ ꯑꯩꯒꯤ ꯃꯇꯦꯡ ꯄꯥꯡꯗꯨꯅ ꯁꯦꯝꯁꯦꯅ SPꯅꯁꯨ ꯑꯗꯨꯝ ꯇꯥꯛꯄꯤ꯫ ꯑꯗꯨꯕꯨ ꯉꯁꯤ ꯐꯥꯎꯕꯗꯗꯤ ꯑꯩꯈꯣꯏꯒꯤꯁꯤ ꯃꯌꯥꯝꯅꯁꯨ ꯎꯕꯤꯔꯤꯗꯨꯉꯥꯏ, ꯃꯌꯥꯝꯅ ꯍꯥꯏꯔꯤꯕꯗꯨꯗꯒꯤ ꯇꯥꯗ꯭ꯔꯦꯅ ꯑꯩꯅ ꯂꯦꯞꯆꯩ꯫ ꯃꯐꯝ ꯑꯗꯨꯗ ꯂꯩꯔꯝꯕ ꯁꯤꯐꯣꯏ ꯑꯃꯅꯁꯨ ꯍꯧꯖꯤꯛ ꯐꯥꯎꯕꯗ ꯇꯣꯉꯥꯟ ꯇꯣꯉꯥꯟꯕ OC ꯀꯌꯥ ꯑꯃ ꯍꯧꯈ꯭ꯔꯦ, ꯂꯣꯏꯅꯅ DC ꯐꯥꯎꯕꯅ ꯌꯦꯡꯁꯤꯟꯕꯤꯔꯝꯂꯕꯁꯨ ꯁꯦꯝꯖꯤꯟꯕꯒꯤ ꯋꯥꯐꯝꯗꯤ ꯂꯩꯇ꯭ꯔꯤ ꯍꯥꯏꯈꯤ꯫ ꯁꯨꯔꯦ ꯑꯩꯈꯣꯏꯅ ꯔꯤꯄꯣꯔꯠ ꯇꯧꯔꯦ, ꯀꯅꯥꯝꯁꯨ ꯍꯧꯖꯤꯛ ꯌꯦꯡꯁꯤꯟꯕꯤꯗꯦ꯫ ꯅꯍꯥꯟ DC ꯃꯁꯥꯃꯛꯁꯨ ꯀꯧꯔꯒ ꯑꯩꯈꯣꯏ ꯌꯦꯡꯍꯟꯈ꯭ꯔꯕꯅꯤ, ꯑꯗꯣ ꯍꯧꯖꯤꯛꯃꯛꯇꯤ ꯀꯅꯥꯝꯁꯨ ꯑꯦꯛꯁꯟ ꯂꯧꯕꯤꯗꯦ꯫ ꯑꯩꯈꯣꯏꯅ ꯁꯤ ꯂꯩꯕꯁꯤ ꯅꯣꯡ ꯆꯨꯔꯦ ꯍꯥꯏꯔꯗꯤ ꯁꯪꯕ ꯌꯥꯗꯕꯅꯤꯅ ꯁꯪꯉꯦ, ꯌꯨꯕꯁꯤꯅ ꯇꯨꯝꯕ ꯌꯥꯗ꯭ꯔꯦ꯫ ꯁꯤ ꯀꯦꯟꯊꯕꯁꯤꯅ ꯀꯤꯔꯦ, ꯊꯤꯀꯥꯗꯔ ꯀꯅꯥꯅꯣ ꯑꯁꯤ ꯇꯧꯕꯤꯌꯣ ꯈꯣꯠꯄꯤꯌꯣ ꯍꯥꯏꯅ ꯖꯅꯋꯥꯔꯤꯗꯁꯨ SP ꯃꯁꯥꯃꯛ ꯑꯁꯤ ꯆꯪꯉꯒ ꯌꯦꯡꯉ ꯆꯠꯈ꯭ꯔꯕꯅꯤ꯫ SP ꯃꯔꯤ ꯁꯨꯔꯦ ꯁꯤ ꯌꯦꯡꯕ, ꯀꯅꯥꯝꯁꯨ ꯑꯦꯛꯁꯟ ꯂꯧꯕꯤꯗꯦ꯫ DC, Tamenglong DC ꯃꯁꯥꯃꯛ ꯆꯪꯉꯒ ꯑꯩ ꯍꯥꯏꯒꯦ, ꯊꯤꯀꯥꯗꯔ ꯀꯅꯥꯅꯣ ꯑꯩ ꯑꯦꯛꯁꯟ ꯂꯧꯕ ꯌꯥꯕ ꯂꯧꯕꯤꯒꯦ ꯍꯥꯏꯅ ꯆꯠꯈ꯭ꯔꯦ꯫ ꯑꯃꯨꯛ ꯍꯧꯖꯤꯛ ꯐꯥꯎ ꯂꯥꯛꯇꯦ꯫ ꯀꯨꯝꯁꯤꯁꯨ ꯅꯣꯡꯖꯨ ꯊꯥ ꯌꯧꯔ ꯉꯁꯤ ꯐꯥꯎ ꯑꯩꯈꯣꯏ ꯇꯨꯝꯕ ꯌꯥꯗ꯭ꯔꯦ꯫ ꯍꯧꯖꯤꯛ ꯐꯥꯎꯕꯒꯤ ꯑꯣꯏꯅ ꯄꯨꯂꯤꯁ ꯁ꯭ꯇꯦꯁꯟ ꯑꯁꯤ ꯈꯨꯠꯂꯥꯏ ꯄꯥꯏꯔꯒ ꯗ꯭ꯌꯨꯇꯤ ꯇꯧꯗꯦ꯫ ꯑꯗꯨꯃꯛꯄꯨ ꯗꯔꯀꯥꯔ ꯂꯩꯔꯕꯗꯤ ꯃꯔꯤ ꯂꯩꯅꯕ ꯃꯀꯣꯛ ꯊꯣꯡꯕꯁꯤꯡꯗ ꯍꯥꯏꯖꯔꯒ ꯂꯧꯕ ꯌꯥꯏ ꯍꯥꯏꯕ ꯋꯥꯐꯝ ꯐꯣꯡꯗꯣꯔꯛꯈꯤ꯫ ꯃꯔꯨꯑꯣꯏꯅ ꯁꯤꯗ ꯂꯩꯔꯤꯕ ꯁ꯭ꯇꯔꯦꯡꯁꯦ ꯀꯌꯥꯅꯣ, ꯑꯗꯨ ꯈꯨꯠꯂꯥꯏ ꯄꯥꯏꯕ꯭ꯔꯥ ꯑꯗꯨ ꯍꯥꯏꯕꯤꯌꯨ꯫ ꯈꯨꯠꯂꯥꯏꯁꯤ ꯑꯩꯈꯣꯏ ꯗꯔꯀꯥꯔ ꯂꯩꯔꯗꯤ ꯑꯗꯨꯃꯛ ꯀꯧꯔꯒ SPꯗ ꯔꯤꯀ꯭ꯋꯦꯁ ꯇꯧꯔꯒ ꯂꯧꯕ ꯌꯥꯏ꯫ ꯑꯗꯨ ꯈꯨꯠꯂꯥꯏꯃꯛꯇꯤ ꯍꯧꯖꯤꯛ ꯂꯩꯇꯦ, ꯋꯥꯌꯔꯂꯦꯁ ꯁꯦꯠ ꯂꯩꯇꯦ꯫ ꯑꯗꯨꯒ ꯄꯨꯂꯤꯁ ꯏꯟꯁꯄꯦꯛꯇꯔ ꯑꯃ, SI ꯑꯃ, ꯍꯧꯖꯤꯛ ꯄ꯭ꯔꯖꯦꯟ ꯑꯣꯏꯅ ꯍꯕꯤꯜꯗꯥꯔ ꯑꯃ, ꯄꯨꯂꯤꯁ ꯀꯟꯁꯇꯦꯕꯜ 10, ꯃꯤ 13, ꯑꯗꯨꯒ VDFꯅ ꯃꯤ 27, ꯑꯩꯈꯣꯏ ꯃꯤ 40ꯃꯨꯛ ꯂꯩ꯫ ꯃꯤ 40ꯃꯨꯛ ꯂꯩꯕꯁꯤ ꯕꯔꯤꯛ ꯑꯃꯐꯥꯎ ꯂꯩꯇꯦ꯫ 5 MR ꯂꯩꯔꯤꯉꯩ ꯃꯇꯝꯗ ꯁꯥꯔꯝꯕꯅꯦ ꯍꯥꯏꯕ ꯕꯔꯤꯛ ꯃꯆꯥ ꯑꯃꯈꯛꯀ, ꯑꯗꯨꯒ ꯕꯤꯜꯗꯤꯡ ꯃꯇꯤꯛ ꯆꯥꯗꯕ, ꯀꯟꯁꯇ꯭ꯔꯛꯁꯟ ꯃꯇꯤꯛ ꯆꯥꯗ꯭ꯔꯤꯕ ꯑꯁꯤꯗꯒ ꯑꯩꯈꯣꯏ ꯅꯝꯁꯤꯟꯗꯅ ꯍꯨꯏ ꯌꯦꯟ ꯂꯩꯕꯗꯧꯅ ꯂꯩ ꯍꯥꯏꯕꯗ ꯍꯥꯏꯃꯟꯕ ꯊꯣꯛꯂꯔꯣꯏ꯫ ꯇꯣꯏꯂꯦꯠ ꯃꯇꯤꯛ ꯆꯥꯗꯦ, ꯑꯗꯨꯕꯨ ꯑꯩꯈꯣꯏ OCꯁꯤꯅ ꯏꯟꯗꯤꯕꯤꯖꯨꯋꯦꯜ ꯑꯣꯏꯅ ꯌꯥꯝꯅ ꯀꯟꯅ ꯍꯣꯠꯅꯗꯅ ꯑꯩꯈꯣꯏ ꯆꯧꯀꯥ, ꯆꯥꯛ ꯊꯣꯡꯐꯝ ꯆꯥꯐꯝ ꯁꯦꯝ ꯁꯥꯕꯤꯗꯅ ꯑꯩꯈꯣꯏ ꯑꯇꯩ ꯇꯧꯐꯝ ꯊꯣꯛꯄ ꯐꯤꯗꯤꯛ ꯃꯇꯤꯛ ꯆꯥꯅ ꯇꯧꯗꯅ ꯑꯩꯈꯣꯏ ꯑꯩꯈꯣꯏꯒꯤ ꯊꯥꯛꯇ ꯉꯝꯃꯤ ꯃꯈꯩ ꯂꯨ ꯅꯥꯟꯅ ꯂꯩꯅꯕꯗꯤ ꯑꯩꯈꯣꯏ ꯍꯣꯠꯅꯖꯩ꯫ ꯃꯍꯥꯛꯅ ꯂꯩꯔꯤꯕ ꯃꯐꯝ ꯑꯁꯤ ꯄꯥꯝꯕꯩꯒꯤ ꯄꯨꯂꯤꯁ ꯁ꯭ꯇꯦꯁꯟꯅꯤ꯫ ꯃꯔꯨꯑꯣꯏꯅ ꯁꯤ ꯁꯤꯐꯥꯏꯁꯤꯡꯅ ꯇꯨꯝꯃꯤꯕ ꯃꯐꯝ ꯑꯗꯨꯅꯤ꯫ ꯇꯃꯦꯡꯂꯣꯡꯅ ꯍꯦꯛ ꯗꯤꯁꯇ꯭ꯔꯤꯛ ꯂꯧꯔꯛꯄ ꯃꯇꯝꯗꯒꯤ ꯂꯩꯔꯛꯈꯤꯕ ꯑꯗꯨꯒꯨꯝꯕ ꯄꯨꯂꯤꯁ ꯁ꯭ꯇꯦꯁꯟ ꯑꯁꯤ ꯂꯩꯔꯤꯕ ꯐꯤꯕꯝ ꯑꯁꯤꯅꯤ꯫ ꯃꯔꯨꯑꯣꯏꯅ ꯁ꯭ꯇꯦꯁꯟ ꯑꯁꯤ ꯈ꯭ꯋꯥꯏꯗꯒꯤ ꯁꯥꯟꯇꯤ ꯂꯩꯕ ꯁ꯭ꯇꯦꯁꯟ ꯑꯃꯁꯨ ꯑꯣꯏꯔꯤ, ꯑꯗꯨꯒ ꯈ꯭ꯋꯥꯏꯗꯒꯤ ꯐꯠꯇꯕ ꯄꯨꯂꯤꯁ ꯁ꯭ꯇꯦꯁꯟ ꯑꯃꯁꯨ ꯑꯣꯏꯔꯤ꯫ ꯃꯔꯨꯑꯣꯏꯅ 2014ꯗ ꯍꯥꯏꯔꯤꯕ ꯄꯨꯂꯤꯁ ꯁ꯭ꯇꯦꯁꯟ ꯑꯁꯤꯗ ꯀꯦꯁ ꯑꯃꯠꯇ ꯊꯣꯛꯈꯤꯗꯦ꯫ 2015ꯗ ꯀꯦꯁ ꯃꯔꯤꯈꯛ ꯊꯣꯛꯈꯤ꯫ ꯑꯗꯨ ꯉꯁꯤ ꯐꯥꯎꯕꯗ ꯃꯐꯝ ꯑꯁꯤꯗ ꯂꯩꯔꯤꯕ ꯄꯨꯂꯤꯁꯁꯤꯡ ꯑꯁꯤ ꯈꯨꯠꯂꯥꯏ ꯑꯃꯠꯇ ꯄꯥꯏꯗꯦ, ꯆꯩ ꯄꯥꯏꯔꯒ ꯂꯩꯔꯤ꯫ ꯑꯣꯏꯔꯤꯕ ꯐꯤꯕꯝ ꯑꯁꯤꯗ ꯃꯅꯤꯄꯨꯔꯒꯤ ꯄꯨꯂꯤꯁ ꯃꯣꯗꯔꯅꯥꯏꯖꯦꯁꯟ ꯊꯝꯃꯤꯕ ꯋꯥꯐꯝ ꯑꯗꯨ ꯀꯗꯥꯏ ꯐꯥꯎꯕꯗ ꯍꯥꯏꯔꯤꯕ ꯐꯤꯕꯝ ꯑꯗꯨ ꯌꯧꯕ ꯉꯝꯒꯗꯒꯦ ꯍꯥꯏꯕꯁꯤꯅꯤ꯫ ꯀꯦꯃꯦꯔꯥꯃꯦꯟ ꯅꯅꯥꯎꯒ ꯂꯣꯏꯅꯅ ꯖꯤꯠ ꯅꯤꯉꯣꯝꯕ, ISTV news, ꯇꯥꯃꯩ ꯄꯨꯂꯤꯁ ꯁ꯭ꯇꯦꯁꯟ꯫ ꯇꯃꯦꯡꯂꯣꯡ ꯈꯣꯡꯁꯥꯡ ꯂꯝꯕꯤ ꯁꯦꯝꯒꯅꯤ ꯍꯥꯏꯅ ꯀꯌꯥꯔꯛ ꯍꯟꯅ ꯂꯥꯎꯊꯣꯛꯈ꯭ꯔꯕꯁꯨ ꯉꯁꯤ ꯐꯥꯎꯕ ꯁꯦꯝꯗꯕꯅ ꯃꯤꯌꯥꯝꯅ ꯂꯝꯕꯤ ꯑꯁꯤꯗ ꯆꯠꯄꯗ ꯆꯥꯎꯅ ꯈꯨꯗꯣꯡꯆꯥꯗꯕ ꯃꯥꯌꯣꯛꯅꯔꯦ꯫ ꯆꯤꯡꯒꯤ ꯂꯝ ꯆꯥꯎꯈꯠꯇꯅ ꯃꯅꯤꯄꯨꯔ ꯆꯥꯎꯈꯠꯄ ꯌꯥꯔꯣꯏ ꯍꯥꯏꯅ BJPꯒꯤ ꯁ꯭ꯇꯦꯠ ꯑꯦꯛꯖꯤꯀ꯭ꯌꯨꯇꯤꯚ ꯃꯦꯝꯕꯔ ꯍꯥꯟꯅꯒꯤ ꯃꯤꯅꯤꯁꯇꯔ ꯁꯥꯃꯨꯑꯦꯜ ꯖꯦꯟꯗꯥꯏꯅ ꯂꯝꯕꯤ ꯑꯁꯤ ꯌꯦꯡꯁꯤꯟꯕ ꯆꯠꯄꯗ ꯐꯣꯡꯗꯣꯛꯈ꯭ꯔꯦ꯫ ꯂꯝꯕꯤ ꯑꯁꯤꯗ ꯒꯥꯔꯤ ꯀꯌꯥ ꯆꯠꯄ ꯌꯥꯗꯅ ꯂꯩꯔꯝꯕ ꯊꯦꯡꯅꯈꯤ꯫ ꯒꯥꯔꯤ ꯗ꯭ꯔꯥꯏꯚꯔ ꯑꯃꯅ ꯐꯣꯡꯗꯣꯔꯛꯄꯗ, ꯀꯤꯂꯣꯃꯤꯇꯔ 39 ꯈꯛ ꯁꯥꯡꯕ ꯂꯝꯕꯤ ꯑꯁꯤ ꯆꯠꯄꯗ ꯂꯝꯕꯤ ꯐꯠꯇꯕꯅ ꯅꯨꯃꯤꯠ 4-5ꯅꯤ ꯆꯪꯂꯦ ꯍꯥꯏꯅ ꯄꯦꯟꯗꯕ ꯐꯣꯡꯗꯣꯔꯛꯂꯤ꯫ ꯂꯝꯕꯤꯁꯤ ꯌꯥꯗ꯭ꯔꯦ, ꯑꯩꯈꯣꯏ ꯃꯌꯥꯝ ꯆꯠꯄ ꯂꯝꯕꯤꯁꯦ ꯃꯁꯤ ꯌꯥꯝ ꯊꯨꯅ ꯁꯦꯝꯕꯤꯗ꯭ꯔꯒꯗꯤ ꯑꯩꯈꯣꯏꯁꯨ ꯆꯠꯄ ꯋꯥꯔꯕꯅꯤꯅꯀꯣ꯫ ꯃꯁꯤꯒꯤ ꯂꯝꯕꯤꯒꯤ ꯃꯄꯨ ꯀꯅꯥ ꯑꯣꯏꯕꯤꯕ꯭ꯔꯥ, ꯕꯣꯠ ꯃꯟꯇ꯭ꯔꯤꯁꯨ ꯀꯅꯥ ꯑꯣꯏꯕꯤꯕ꯭ꯔꯥ? ꯁꯤ ꯂꯝꯕꯤ ꯐꯠꯇꯕꯅꯤꯅ ꯅꯨꯃꯤꯠ 3-4 ꯑꯗꯨꯝ ꯆꯪꯉꯤ꯫ ꯂꯝꯕꯤ ꯒꯥꯔꯤ ꯌꯥꯗ꯭ꯔꯗꯤ ꯑꯗꯨꯝ ꯐꯥꯏꯔ ꯂꯩꯔꯦ, ꯑꯗꯨꯝ ꯀꯨꯟꯗꯅ ꯑꯗꯨꯝ ꯂꯩꯔꯦ꯫ ꯁꯥꯃꯨꯑꯦꯜ ꯖꯦꯟꯗꯥꯏꯅ ꯆꯤꯐ ꯃꯤꯅꯤꯁꯇꯔ ꯑꯣꯀ꯭ꯔꯝ ꯏꯕꯣꯕꯤꯅ ꯂꯨꯆꯤꯡꯕ ꯁꯔꯀꯥꯔ ꯑꯁꯤꯅ ꯆꯤꯡꯒꯤ ꯆꯥꯎꯈꯠ ꯊꯧꯔꯥꯡꯒꯤ ꯊꯕꯛ ꯄꯥꯏꯈꯠꯄꯗ ꯑꯃꯗꯤ ꯃꯥꯟꯅꯕ ꯃꯤꯠꯌꯦꯡ ꯌꯦꯡꯗꯕꯅ ꯈꯣꯡꯖꯪ ꯀꯌꯥ ꯆꯪꯁꯤꯜꯂꯛꯅꯕꯒꯤ ꯃꯔꯝ ꯑꯣꯏꯍꯜꯂꯦ꯫ ꯊꯧꯕꯥꯜ ꯈꯛꯇ ꯁꯦꯝꯂꯒ ꯃꯅꯤꯄꯨꯔ ꯆꯥꯎꯈꯠꯄ ꯌꯥꯔꯣꯏ ꯍꯥꯏꯈꯤ꯫ ꯏꯝꯐꯥꯜ ꯚꯦꯂꯤꯗ ꯊꯧꯕꯥꯜ ꯆꯥꯎꯈꯠꯄ ꯅꯠꯇꯅ ꯃꯅꯤꯄꯨꯔ ꯆꯥꯎꯈꯠꯄ ꯅꯠꯇꯦ꯫ ꯑꯗꯨꯕꯨ ꯆꯤꯡ ꯇꯝ ꯑꯃꯠꯇ ꯑꯣꯏꯅ, ꯆꯤꯡ ꯇꯝ ꯑꯃꯠꯇ ꯑꯣꯏꯅ ꯄꯥꯔ ꯗꯦꯕꯂꯞꯃꯦꯟ ꯑꯦꯛꯇꯤꯚꯤꯇꯤꯁꯤꯗ ꯄꯥꯔ ꯂꯩꯔꯒ ꯆꯠꯊꯕ ꯃꯇꯝꯁꯤꯗ ꯁꯣꯏꯗꯅ ꯑꯐꯕ ꯃꯅꯤꯄꯨꯔ ꯑꯣꯏꯒꯅꯤ꯫ ꯍꯧꯖꯤꯛ ꯇ꯭ꯔꯥꯏꯕꯦꯜ ꯃꯨꯚꯃꯦꯟ ꯆꯠꯊꯔꯦ꯫ ꯇ꯭ꯔꯥꯏꯕꯦꯜ ꯃꯨꯚꯃꯦꯟ ꯆꯠꯊꯕ ꯃꯇꯝ ꯑꯁꯤꯗ ꯑꯩꯈꯣꯏ ꯚꯦꯂꯤꯗ ꯂꯩꯔꯤꯕ ꯏꯆꯤꯟ ꯏꯅꯥꯎꯁꯤꯡꯅ ꯈꯜꯂꯦ, ꯀꯔꯤꯒꯤꯗꯃꯛ 2000 ꯑꯩꯈꯣꯏ ꯑꯃꯠꯇ ꯑꯣꯏꯅ ꯂꯩꯃꯤꯟꯅꯔꯒ ꯀꯔꯤꯒꯤꯗꯃꯛꯇ ꯑꯦꯗꯃꯤꯅꯤꯁꯇ꯭ꯔꯦꯇꯤꯚ ꯌꯨꯅꯤꯠ ꯑꯃ ꯁꯦꯄꯔꯦꯠ ꯑꯣꯏꯒꯗꯕꯅꯣ ꯍꯥꯏꯅ ꯀꯣꯏꯁꯟ ꯇꯧꯕ ꯂꯩ꯫ ꯑꯗꯨꯕꯨ ꯑꯩ ꯃꯁꯤꯗ ꯏꯟꯀꯔꯦꯖ ꯇꯧꯖꯕ ꯅꯠꯇꯦ꯫ ꯑꯗꯨꯕꯨ ꯑꯩꯈꯣꯏꯒꯤ ꯁꯔꯀꯥꯔꯁꯤꯅ ꯆꯤꯡꯅꯨꯡ ꯀꯣꯌꯥ, ꯌꯦꯡꯁꯤꯟꯕꯤꯒꯗꯕ ꯄꯣꯠꯇ ꯌꯦꯡꯁꯤꯟꯕꯤꯗꯕꯒꯤ ꯃꯔꯝ ꯑꯣꯏꯗꯨꯅ ꯃꯈꯣꯏꯒꯤ ꯁꯦꯟꯇꯤꯃꯦꯟꯇꯦꯜ ꯑꯣꯏꯕ ꯑꯦꯛꯇꯤꯚꯤꯇꯤꯁ ꯑꯃ ꯍꯧꯔꯦ꯫ ꯑꯩꯈꯣꯏꯒꯤ ꯔꯤꯄ꯭ꯔꯖꯦꯟꯇꯦꯇꯤꯞꯁꯤꯁꯨ ꯃꯍꯥꯛꯅ ꯃꯥꯒꯤ ꯃꯔꯝꯗꯝꯅꯤ, ꯑꯩꯍꯥꯛꯅ ꯁꯦꯝꯗ꯭ꯔꯕꯗꯤ ꯀꯅꯥꯅ ꯁꯦꯝꯒꯗꯕꯅꯣ ꯍꯥꯏꯕꯁꯤ ꯃꯥꯒꯤ ꯔꯦꯁꯄꯣꯟꯁꯤꯕꯤꯂꯤꯇꯤ ꯈꯪꯅ ꯈꯪꯅ ꯃꯥꯁꯤ ꯃꯁꯤ ꯂꯝꯕꯤ ꯂꯝꯈꯥꯡ ꯁꯦꯝꯕꯗ ꯆꯪꯁꯤꯟꯕ ꯍꯥꯏꯕꯁꯤ ꯃꯍꯥꯛꯀꯤ ꯗ꯭ꯌꯨꯇꯤꯅꯤ꯫ ꯎꯈ꯭ꯔꯨꯜꯗ, ꯆꯥꯟꯗꯦꯜꯗ ꯑꯃꯁꯨꯡ ꯆꯨꯔꯥꯆꯥꯟꯄꯨꯔꯗ ꯗꯦꯕꯂꯞꯃꯦꯟꯇꯦꯜ ꯑꯦꯛꯇꯤꯚꯤꯇꯤꯁꯤꯗ ꯌꯥꯝ ꯁꯣꯠꯊꯔꯦ꯫ ꯍꯧꯖꯤꯛ ꯑꯩꯈꯣꯏꯅ ꯀꯝꯄ꯭ꯂꯦꯟ ꯇꯧꯕ ꯃꯇꯝꯗ ꯊꯨꯅꯃꯛꯀꯤ ꯃꯇꯝꯗ ꯁꯦꯝꯕꯤꯔꯅꯤ ꯍꯥꯏꯔꯅꯤ, ꯑꯗꯨꯕꯨ ꯁꯦꯝꯕ ꯉꯝꯃꯔꯣꯏ꯫ ꯀꯔꯤ ꯃꯔꯝꯗꯒꯤ? ꯍꯧꯖꯤꯛ ꯃꯅꯤꯄꯨꯔ ꯁ꯭ꯇꯦꯠꯁꯦ ꯐꯥꯏꯅꯥꯟꯁꯤꯌꯦꯜ ꯀ꯭ꯔꯟꯆ ꯂꯩꯔꯦ꯫ ꯀꯨꯏꯗ꯭ꯔꯕ ꯃꯇꯝꯗ ꯇꯣꯂꯣꯞꯁꯦ ꯄꯤꯕ ꯉꯝꯂꯔꯣꯏ꯫ ꯇꯣꯂꯣꯞ ꯄꯤꯕ ꯉꯝꯗ꯭ꯔꯕꯗꯤ ꯀꯔꯝꯍꯥꯏꯅ ꯗꯦꯕꯂꯞꯃꯦꯟꯇꯦꯜ ꯑꯦꯛꯇꯤꯚꯤꯇꯤꯁꯁꯤ ꯄꯩꯁꯥ ꯌꯥꯎꯗ꯭ꯔꯒ ꯆꯪꯁꯤꯟꯒꯗꯕ ꯍꯥꯏꯕꯁꯤ ꯑꯣꯏꯊꯣꯛꯇꯕꯅꯤ꯫ ꯃꯔꯝ ꯑꯗꯨꯅ ꯃꯁꯤ ꯁꯔꯀꯥꯔꯁꯤ ꯊꯥꯖꯗ꯭ꯔꯦ꯫ ꯃꯗꯨꯅ ꯃꯣꯔꯦꯜ ꯒ꯭ꯔꯥꯎꯟꯗꯒꯤ ꯃꯁꯤ ꯀꯣꯡꯒ꯭ꯔꯦꯁ ꯂꯦꯗ ꯇꯧꯕ ꯒꯚꯔꯟꯃꯦꯟꯠ ꯑꯁꯤ ꯃꯣꯔꯦꯜ ꯒ꯭ꯔꯥꯎꯟꯗꯒꯤ ꯔꯤꯖꯥꯏꯟ ꯇꯧꯔꯒ ꯑꯅꯧꯕ ꯁꯔꯀꯥꯔ ꯁꯦꯝꯕ, ꯑꯗꯨꯒ ꯏꯂꯦꯛꯁꯟ ꯊꯦꯡꯅꯕ ꯍꯥꯏꯕꯁꯤ ꯑꯆꯨꯝꯕ ꯑꯣꯏꯒꯅꯤ꯫ ꯊꯥꯡꯃꯩꯕꯟ ꯁꯤꯅꯥꯝ ꯂꯩꯀꯥꯏ ꯏꯝꯐꯥꯜꯗ ꯂꯩꯕ ꯈꯥ ꯖꯤꯔꯤ ꯃꯅꯤꯡ ꯂꯩꯀꯥꯏ ꯅꯝꯕꯣꯜꯗ ꯄꯣꯛꯄ ꯁꯣꯏꯕꯝ ꯃꯣꯌꯣꯟ ꯂꯥꯛꯄ ꯑꯦꯂꯤꯌꯥꯁ ꯍꯦꯃꯟꯇ ꯍꯥꯏꯅ ꯈꯪꯅꯕ ꯃꯩꯇꯩ ꯏꯅꯥꯠꯀꯤ ꯏꯁꯩ ꯁꯛꯄ ꯑꯁꯤꯗ ꯃꯅꯤꯄꯨꯔ ꯁ꯭ꯇꯦꯠ ꯀꯂꯥ ꯑꯦꯀꯥꯗꯃꯤꯅ ꯃꯩꯇꯩ ꯏꯅꯥꯠꯀꯤ ꯑꯣꯏꯕ ꯏꯁꯩꯒꯤ ꯂꯝꯗ ꯑꯍꯥꯟꯕ ꯑꯣꯏꯅ ꯏꯪ ꯁꯣꯛ 2016-17ꯀꯤ ꯆꯍꯤ 2ꯒꯤ ꯐꯦꯂꯣꯁꯤꯞ ꯄꯤꯔꯛꯂꯦ꯫ ꯃꯍꯥꯛꯄꯨ ꯂꯥꯏꯅꯤꯡꯊꯧ ꯁꯅꯥꯃꯍꯤ ꯇꯦꯝꯄꯜ ꯕꯣꯔꯗ ꯏꯝꯐꯥꯜꯅ ꯍꯔꯥꯎ ꯇꯌꯥꯝꯅ ꯑꯣꯛꯈ꯭ꯔꯦ꯫ ꯁꯦꯀꯦꯟ MRꯒꯤ ꯐꯦꯃꯤꯂꯤ ꯂꯥꯏꯟꯗ ꯂꯩꯕ ꯑꯃꯗꯤ ꯑꯀꯣꯏꯕꯗ ꯂꯩꯔꯤꯕ ꯊꯥ 9ꯗꯒꯤ ꯆꯍꯤ 15 ꯐꯥꯎꯕꯒꯤ ꯃꯅꯨꯡꯗ ꯂꯩꯕ ꯑꯉꯥꯡꯁꯤꯡꯗ ꯉꯁꯤ ꯖꯄꯥꯅꯤꯁ ꯑꯦꯟꯁꯦꯐꯦꯂꯥꯏꯇꯤꯁ ꯚꯦꯛꯁꯤꯟ ꯀꯥꯞꯊꯣꯛꯈ꯭ꯔꯦ꯫ ꯁꯦꯀꯦꯟ MRꯒꯤ CO ꯐꯣꯡꯃꯩ ꯒꯣꯡꯂꯤꯟꯒꯤ ꯃꯤꯠꯌꯦꯡ ꯃꯈꯥꯗ ꯁꯦꯀꯦꯟ MRꯒꯤ ꯌꯨꯅꯤꯠ ꯍꯣꯁꯄꯤꯇꯥꯜꯗ ꯌꯨꯅꯤꯠ ꯑꯁꯤꯒꯤ ꯗꯣꯛꯇꯔꯁꯤꯡꯅ ꯆꯠꯊꯈꯤꯕ ꯍꯤꯗꯥꯛ ꯀꯥꯞꯄ ꯑꯗꯨꯗ ꯑꯉꯥꯡ 400ꯔꯣꯝ ꯍꯤꯗꯥꯛ ꯀꯥꯞꯊꯣꯛꯈꯤ꯫ ꯐꯦꯃꯤꯂꯤ ꯋꯦꯜꯐꯤꯌꯔ ꯗꯤꯄꯥꯔꯠꯃꯦꯟꯠꯅ ꯍꯤꯗꯥꯛꯁꯤꯡ ꯑꯗꯨ ꯄꯤꯔꯛꯀꯅꯤ ꯍꯥꯏꯔꯤ꯫ ꯗꯤꯔꯦꯛꯇꯣꯔꯦꯠ ꯑꯣꯐ ꯑꯥꯌꯨꯁ ꯑꯃꯁꯨꯡ ꯂꯥꯡꯒꯣꯜ ꯇꯔꯨꯡ ꯌꯨꯊ ꯀ꯭ꯂꯕꯅ ꯁꯤꯟꯗꯨꯅ ꯅꯣꯡꯃꯒꯤ ꯑꯣꯏꯕ ꯂꯦꯝꯅ ꯂꯥꯌꯦꯡꯕꯒꯤ ꯀꯦꯝꯞ ꯑꯃ ꯂꯥꯡꯒꯣꯜ ꯇꯔꯨꯡ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯑꯥꯌꯨꯁꯀꯤ ꯗꯣꯛꯇꯔ ꯅꯤꯄꯥꯟ ꯌꯥꯎꯅ ꯇꯣꯉꯥꯟ ꯇꯣꯉꯥꯟꯕ ꯁ꯭ꯇꯥꯐ 20ꯅ ꯑꯅꯥ ꯂꯥꯌꯦꯡꯒꯤ ꯊꯕꯛ ꯆꯠꯊꯈꯤ꯫ ꯀ꯭ꯂꯕꯀꯤ ꯄ꯭ꯔꯦꯁꯤꯗꯦꯟꯠ ꯃꯩꯒꯥꯝ ꯄꯥꯟꯃꯩꯅ ꯃꯈꯜ ꯀꯌꯥꯒꯤ ꯂꯥꯏꯅꯥ ꯀꯌꯥ ꯁꯟꯗꯣꯔꯛꯄꯗꯒꯤ ꯊꯤꯡꯕ ꯉꯝꯅꯕ ꯀꯦꯝꯞ ꯑꯁꯤ ꯄꯥꯡꯊꯣꯛꯄꯅꯤ ꯍꯥꯏꯈꯤ꯫ ꯃꯇꯝ ꯆꯥꯅ ꯍꯥꯏꯕ ꯇꯥꯔꯦ, ꯅꯣꯡ ꯆꯨꯕ ꯑꯣꯏꯔꯕꯁꯨ, ꯅꯨꯡꯁꯥ ꯁꯥꯕ ꯑꯣꯏꯔꯁꯨ, ꯈꯨꯗꯛꯇ ꯅꯣꯡ ꯆꯥꯔꯛꯄ, ꯈꯨꯗꯛꯇ ꯅꯣꯡ ꯆꯨꯔꯛꯄ, ꯑꯁꯤꯒꯨꯝꯕꯁꯤꯅ ꯑꯩꯈꯣꯏ ꯇꯥꯏꯕꯪꯄꯥꯟꯁꯤꯗ ꯑꯩꯈꯣꯏ ꯇꯦꯝꯄꯔꯦꯆꯔꯁꯤ ꯆꯦꯟꯖ ꯂꯩꯕ ꯃꯔꯝꯅ ꯈꯨꯗꯛ ꯈꯨꯗꯛꯀꯤ ꯑꯣꯏꯕ ꯀꯣꯛ ꯆꯤꯛꯄ, ꯈ꯭ꯋꯥꯡ ꯅꯥꯕ, ꯅꯠꯇ꯭ꯔꯒ ꯆꯥꯕ ꯌꯥꯗꯕ, ꯇꯨꯝꯕ ꯌꯥꯗꯕ, ꯑꯁꯤ ꯃꯌꯥꯝꯁꯤ ꯈꯖꯤꯛꯇꯪ ꯑꯣꯏꯔꯁꯨ ꯑꯩꯈꯣꯏ ꯃꯤꯑꯣꯏꯕꯒꯤ ꯃꯇꯦꯡ ꯄꯥꯡꯅꯕꯒꯤꯗꯃꯛꯇ ꯑꯩꯈꯣꯏꯅ ꯁꯤꯟꯖꯕꯅꯤ꯫ 9ꯁꯨꯕ ꯁꯦꯛꯇꯔ ꯑꯁꯥꯝ ꯔꯥꯏꯐꯜꯁꯀꯤ 12ꯁꯨꯕ ꯕꯤꯍꯥꯔ ꯔꯦꯖꯤꯃꯦꯟꯠꯅ ꯅꯝꯕꯣꯜ ꯃꯥꯏꯕꯝꯗ ꯂꯦꯝꯅ ꯂꯥꯌꯦꯡꯕꯒꯤ ꯀꯦꯝꯞ ꯑꯃ ꯄꯥꯡꯊꯣꯛꯈ꯭ꯔꯦ꯫ ꯃꯤꯑꯣꯏ 150 ꯔꯣꯝꯅ ꯑꯅꯥ ꯂꯥꯌꯦꯡꯒꯤ ꯈꯨꯗꯣꯡꯆꯥꯕ ꯐꯪꯍꯟꯕꯒ ꯂꯣꯏꯅꯅ ꯂꯦꯝꯅ ꯍꯤꯗꯥꯛ ꯂꯥꯡꯊꯛꯁꯨ ꯌꯦꯟꯊꯣꯛꯈ꯭ꯔꯦ ꯍꯥꯏꯅ IG Assam rifles ꯁꯥꯎꯊꯀꯤ ꯆꯦꯔꯣꯜ ꯑꯃꯅ ꯈꯪꯍꯜꯂꯛꯂꯤ꯫ National Programme for Prevention and Control of Deafness Imphal ꯋꯦꯁꯅ ꯑꯂꯨꯝꯀꯣ MoSJ&E government of ꯏꯟꯗꯤꯌꯥꯒ ꯈꯨꯠꯁꯝꯅꯗꯨꯅ RD wing ꯀꯝꯄ꯭ꯂꯦꯛꯁꯇ ꯖꯨꯂꯥꯏꯒꯤ ꯇꯥꯡ 20ꯗꯒꯤ ꯆꯠꯊꯔꯛꯈꯤꯕ ꯒ꯭ꯔꯥꯟ ꯍꯤꯌꯔꯤꯡ ꯁ꯭ꯀ꯭ꯔꯤꯅꯤꯡ ꯀꯦꯝꯞ ꯉꯁꯤ ꯂꯣꯏꯁꯤꯟꯈ꯭ꯔꯦ꯫ ꯊꯥ ꯑꯃꯗ ꯂꯨꯄꯥ 15,000ꯒꯤ ꯃꯈꯥꯗ ꯁꯦꯟꯊꯣꯛ ꯂꯩꯕ ꯃꯤꯑꯣꯏꯁꯤꯡꯗ ꯍꯤꯌꯔꯤꯡ ꯑꯦꯗ ꯂꯦꯝꯅ ꯄꯤꯒꯅꯤ ꯍꯥꯏꯅ ꯗꯤꯁꯇ꯭ꯔꯤꯛ ꯅꯣꯗꯦꯜ ꯑꯣꯐꯤꯁꯔ ꯗꯣꯛꯇꯔ ꯔꯣꯁꯟꯅ ꯍꯥꯏꯈꯤ꯫ ꯃꯅꯤꯄꯨꯔꯁꯤꯗ ꯂꯩꯔꯤꯕꯗꯤ ꯃꯅꯥ ꯇꯥꯖꯗ꯭ꯔꯕ, ꯑꯗꯒꯤ ꯏꯟꯀꯝꯗꯤ ꯌꯥꯝꯅ ꯂꯣ ꯑꯣꯏꯖꯕ, ꯃꯈꯣꯏ ꯏꯟꯁꯇ꯭ꯔꯨꯃꯦꯟ ꯂꯩꯕ ꯉꯝꯖꯗꯕ ꯀꯥꯡꯕꯨꯁꯤꯡꯁꯤꯗ ꯑꯩꯈꯣꯏꯅ ꯐ꯭ꯔꯤꯗ ꯁꯤ ꯍꯤꯌꯔꯤꯡ ꯑꯦꯗꯁꯦ ꯐꯪꯍꯟꯅꯕ, ꯑꯗꯒꯤ ꯃꯁꯤꯒꯤ ꯍꯤꯌꯔꯤꯡ ꯑꯦꯗꯁꯦ ꯑꯩꯈꯣꯏꯅ ꯒꯚꯔꯟꯃꯦꯟ ꯑꯣꯐ ꯏꯟꯗꯤꯌꯥꯒꯤ ꯃꯈꯥꯗ ꯍꯥꯏꯕ ꯇꯥꯔꯦ, ꯑꯦꯂꯤꯝꯀꯣꯅ ꯒꯨꯋꯥꯍꯥꯇꯤꯒꯤ ꯑꯦꯖꯦꯟ ꯑꯃꯒꯤ ꯃꯈꯥꯒꯤ ꯊ꯭ꯔꯨ, ꯃꯈꯥꯗ ꯑꯩꯈꯣꯏ ꯃꯣꯏꯒ ꯀꯩꯅꯣ ꯀꯣꯂꯥꯕꯣꯔꯦꯠ ꯇꯧꯔꯒ ꯇꯧꯖꯕ ꯑꯗꯨꯒꯨꯝꯕ ꯀꯦꯝꯞꯅꯤ꯫ ꯃꯁꯤꯡ ꯑꯀꯛꯅꯕꯗꯤ ꯂꯩꯇꯦ, ꯑꯩꯈꯣꯏꯒꯤ ꯂꯥꯛꯏꯕ ꯈꯨꯗꯤꯡꯃꯛ ꯑꯩꯈꯣꯏ ꯄꯤꯕ ꯉꯝꯅꯕꯒꯤ ꯄꯥꯟꯗꯝꯗ ꯇꯧꯖꯕꯅꯤ꯫ ꯂꯥꯌꯟꯁ ꯀ꯭ꯂꯕ ꯏꯝꯐꯥꯜ ꯁꯤꯇꯤꯅ ꯏꯪ ꯁꯣꯛ 2016-17ꯀꯤ ꯑꯍꯧꯕ ꯄ꯭ꯔꯣꯒ꯭ꯔꯥꯝ ꯑꯣꯏꯅ ꯅꯣꯡꯃꯩꯕꯨꯡꯗ ꯂꯩꯕ ꯔꯥꯖꯥ ꯗꯨꯝꯕ꯭ꯔꯥ ꯑꯥꯅꯟꯗ ꯑꯥꯁ꯭ꯔꯝ ꯑꯣꯜ ꯑꯦꯖ ꯍꯣꯝꯗ ꯔꯤꯂꯤꯐ ꯗꯤ ꯍꯪꯒꯔ ꯍꯥꯏꯕ ꯊꯤꯝꯗ ꯆꯥꯅ ꯊꯛꯅꯕ ꯄꯣꯠꯂꯝ ꯀꯌꯥ ꯉꯔꯥꯡ ꯌꯦꯟꯊꯣꯛꯈ꯭ꯔꯦ꯫ ꯊꯧꯔꯝ ꯑꯗꯨꯗ ꯂꯥꯌꯟꯁ ꯀ꯭ꯂꯕ ꯏꯝꯐꯥꯜ ꯁꯤꯇꯤꯒꯤ ꯄ꯭ꯔꯦꯁꯤꯗꯦꯟꯠ L ꯖꯣꯏꯇꯣꯝꯕꯤ, ꯍꯣꯝ ꯑꯁꯤꯒꯤ ꯄ꯭ꯔꯦꯁꯤꯗꯦꯟꯠ K ꯕꯤꯅꯣꯗꯤꯅꯤ, ꯂꯥꯌꯟꯁ ꯀ꯭ꯂꯕ ꯏꯝꯐꯥꯜ ꯁꯤꯇꯤꯒꯤ ꯚꯥꯏꯁ ꯄ꯭ꯔꯦꯁꯤꯗꯦꯟꯠ E ꯕꯤꯍꯥꯔꯤꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ ꯍꯧꯖꯤꯛ ꯃꯔꯨꯑꯣꯏꯕ ꯄꯥꯎ ꯑꯃꯨꯛ꯫ ꯁꯖꯤꯋꯥꯗ ꯂꯩꯕ ꯃꯅꯤꯄꯨꯔ ꯁꯦꯟꯇ꯭ꯔꯦꯜ ꯖꯦꯜ ꯃꯅꯨꯡꯗ ꯕꯟꯗꯤ ꯃꯁꯦꯜ ꯐꯨꯅꯕꯗ ꯃꯤꯑꯣꯏ ꯑꯍꯨꯝ ꯁꯤꯔꯦ꯫ ꯑꯃꯗꯤ ꯏꯝꯐꯥꯜ ꯔꯦꯜꯋꯦ ꯁꯕ ꯁ꯭ꯇꯦꯁꯟ ꯑꯃꯗꯤ ꯇꯅꯦꯜ ꯅꯝꯕꯔ T/12 ꯁꯥꯕ ꯍꯧꯅꯕ ꯉꯁꯤ ꯌꯨꯔꯦꯝꯕꯝꯗ ꯎꯔꯦꯞ ꯎꯌꯨꯡ ꯇꯝꯈ꯭ꯔꯦ꯫ ISTV ꯄꯥꯎꯃꯤ ꯇꯥꯕꯤꯕꯁꯤꯡꯕꯨ ꯑꯃꯨꯛ ꯍꯟꯅ ꯈꯨꯔꯨꯝꯖꯔꯤ꯫